ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯦꯌꯔ ꯇꯧꯖꯒꯦ꯫ ꯃꯤꯑꯣꯏ ꯀꯌꯥꯅ ꯀꯥꯔꯐ꯭ꯌꯨ ꯊꯨꯒꯥꯏꯕ ꯑꯃꯗꯤ ꯂꯩꯉꯥꯛꯅ ꯄꯤꯕ SOP ꯉꯥꯛꯇꯕꯒꯤ ꯃꯃꯤ ꯆꯥꯎꯅ ꯇꯥꯔꯦ꯫ ꯐꯦꯔꯖꯣꯜ ꯗꯤꯁꯇ꯭ꯔꯤꯛ ꯅꯠꯇꯅ ꯑꯇꯩ ꯗꯤꯁꯇ꯭ꯔꯤꯛꯁꯤꯡꯗ ꯑꯊꯤꯡꯕ ꯊꯨꯒꯥꯏꯕꯁꯤꯡ ꯅꯨꯃꯤꯠ ꯈꯨꯗꯤꯡꯒꯤ ꯐꯥꯔꯤ꯫ ꯀꯣꯚꯤꯗ-19ꯒꯤ ꯑꯅꯤꯁꯨꯕ ꯋꯦꯕ ꯑꯁꯤꯕꯨ ꯂꯥꯛꯁꯤꯟꯅꯅꯕ ꯂꯩꯉꯥꯛꯅ ꯊꯧꯔꯥꯡ ꯊꯧꯁꯤꯜ ꯀꯌꯥ ꯑꯃ ꯄꯥꯏꯈꯠꯂꯕꯁꯨ ꯃꯤꯑꯣꯏ ꯀꯌꯥꯅ ꯀꯥꯔꯐ꯭ꯌꯨ ꯊꯨꯒꯥꯏꯕ ꯑꯃꯗꯤ ꯂꯩꯉꯥꯛꯅ ꯄꯤꯔꯤꯕ ꯒꯥꯏꯗꯂꯥꯏꯟꯁꯤꯡ ꯉꯥꯛꯇꯕꯒꯤ ꯃꯃꯤ ꯆꯥꯎꯅ ꯇꯥꯔꯤ꯫ ꯐꯦꯔꯖꯣꯜ ꯗꯤꯁꯇ꯭ꯔꯤꯛ ꯅꯠꯇꯅ ꯗꯤꯁꯇ꯭ꯔꯤꯛ ꯈꯨꯗꯤꯡꯃꯛꯇ ꯂꯩꯉꯥꯛꯀꯤ ꯑꯊꯤꯡꯕ ꯊꯨꯒꯥꯏꯕꯁꯤꯡ ꯅꯨꯃꯤꯠ ꯈꯨꯗꯤꯡꯒꯤ ꯄꯨꯂꯤꯁꯅ ꯐꯥꯔꯤ꯫ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯁ꯭ꯇꯦꯠ ꯑꯦꯛꯖꯤꯀ꯭ꯌꯨꯇꯤꯚ ꯀꯃꯤꯇꯤꯒꯤ ꯆꯦꯌꯔꯃꯦꯟꯁꯨ ꯑꯣꯏꯔꯤꯕ ꯆꯤꯐ ꯁꯦꯀ꯭ꯔꯦꯇꯔꯤ ꯗꯥꯛꯇꯔ ꯔꯥꯖꯦꯁ ꯀꯨꯃꯥꯔꯅ ꯊꯣꯛꯈꯤꯕ ꯑꯣꯔꯗꯔ ꯑꯃꯅ ꯏꯝꯐꯥꯜ ꯋꯦꯁ, ꯏꯝꯐꯥꯜ ꯏꯁ, ꯕꯤꯁꯅꯨꯄꯨꯔ, ꯊꯧꯕꯥꯜ, ꯀꯛꯆꯤꯡ, ꯆꯨꯔꯆꯥꯟꯄꯨꯔ ꯑꯃꯁꯨꯡ ꯎꯈ꯭ꯔꯨꯜ ꯗꯤꯁꯇ꯭ꯔꯤꯛ ꯄꯨꯝꯕꯗ ꯀꯥꯔꯐ꯭ꯌꯨ ꯊꯝꯂꯤꯕꯅꯤ꯫ ꯃꯁꯤꯒꯤꯁꯨ ꯃꯊꯛꯇ ꯀꯣꯚꯤꯗ-19ꯒꯤ ꯂꯥꯏꯅꯥ ꯂꯥꯏꯆꯠ ꯁꯟꯗꯣꯔꯛꯄ ꯊꯤꯡꯅꯅꯕ ꯂꯩꯉꯥꯛꯀꯤ ꯍꯦꯜꯊ ꯗꯤꯄꯥꯔꯠꯃꯦꯟꯠꯅꯁꯨ ꯒꯥꯏꯗꯂꯥꯏꯟꯁ ꯀꯌꯥ ꯑꯃꯁꯨ ꯉꯥꯛꯅ ꯆꯠꯅꯅꯕ ꯈꯪꯍꯟꯈ꯭ꯔꯕꯅꯤ꯫ ꯑꯗꯨꯃꯛꯄꯨ ꯁ꯭ꯇꯦꯠ ꯑꯁꯤꯗ ꯂꯥꯏꯅꯥ ꯂꯥꯏꯆꯠ ꯑꯁꯤꯒꯤ ꯐꯤꯕꯝ ꯅꯣꯡꯃ ꯅꯣꯡꯃꯒꯤ ꯁꯣꯛꯆꯤꯜꯂꯛꯂꯕꯁꯨ ꯋꯥꯈꯜ ꯇꯥꯕ ꯋꯥꯠꯄ ꯀꯌꯥ ꯑꯃ ꯂꯩꯔꯤꯕ꯭ꯔꯥ ꯍꯥꯏꯕꯁꯤ ꯍꯪꯅꯤꯡꯉꯥꯏ ꯑꯣꯏꯔꯤ꯫ ꯂꯩꯉꯥꯛꯀꯤ ꯑꯊꯤꯡꯕ ꯂꯩꯅ ꯂꯩꯅ ꯂꯝꯕꯤꯗ ꯃꯤꯑꯣꯏ ꯀꯌꯥꯅ ꯒꯥꯔꯤ ꯊꯧꯗꯨꯅ ꯆꯠꯄ ꯄꯥꯎꯆꯦ ꯑꯁꯤꯅ ꯊꯦꯡꯅꯔꯤ꯫ ꯄꯨꯂꯤꯁꯁꯤꯡꯅꯁꯨ ꯂꯝꯕꯤꯗ ꯒꯥꯔꯤ ꯊꯧꯗꯨꯅ ꯂꯥꯛꯄꯁꯤꯡ ꯊꯤꯡꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯃꯁꯤꯗꯁꯨ ꯅꯠꯇꯅ ꯂꯝꯕꯤꯒꯤ ꯃꯇꯥꯏꯗ ꯑꯦꯟꯁꯥꯡ ꯅꯥꯄꯤ ꯌꯣꯟꯕ, ꯂꯩꯔꯛ ꯈꯨꯜꯂꯛꯇ ꯗꯨꯀꯥꯟꯁꯤꯡ ꯊꯣꯡ ꯍꯥꯡꯕ, ꯄꯣꯠ ꯆꯩ ꯂꯩꯔꯤꯕꯁꯤꯡꯅꯁꯨ ꯂꯩꯉꯥꯛꯅ ꯄꯤꯔꯤꯕ ꯀꯣꯚꯤꯗ-19ꯒꯤ SOPꯁꯤꯡ ꯅꯤꯡꯊꯤꯅ ꯉꯥꯛꯄꯒꯤ ꯃꯃꯤ ꯇꯥꯗꯦ꯫ ꯃꯁꯤꯃꯛꯅ ꯂꯥꯏꯅꯥ ꯂꯥꯏꯆꯠ ꯑꯁꯤ ꯂꯥꯛꯁꯤꯟꯅꯅꯕ ꯍꯣꯠꯅꯕꯗ ꯑꯄꯟꯕ ꯀꯌꯥ ꯑꯣꯏꯍꯟꯕꯅꯤ ꯍꯥꯏꯅꯁꯨ ꯄꯥꯎꯁꯤꯅ ꯃꯈꯥ ꯇꯥꯔꯤ꯫ ꯑꯃꯔꯣꯝꯗ, ꯂꯩꯉꯥꯛꯅ ꯂꯣꯟ ꯃꯣꯔꯥꯇꯣꯔꯤꯌꯝꯒꯤ ꯈꯨꯗꯣꯡꯆꯥꯕ ꯐꯪꯍꯟꯕꯤꯌꯨ ꯐꯣꯡꯗꯣꯛꯅꯔꯛꯂꯤ꯫ ꯃꯅꯤꯄꯨꯔ ꯌꯥꯎꯅ ꯃꯥꯂꯦꯝ ꯁꯤꯟꯕ ꯊꯨꯡꯅ ꯀꯣꯚꯤꯗ-19 ꯁꯦꯀꯦꯟ ꯋꯦꯕꯅ ꯃꯔꯝ ꯑꯣꯏꯗꯨꯅ ꯑꯁꯤ ꯑꯅꯥ ꯄꯥꯛ ꯁꯟꯅ ꯌꯥꯎꯍꯜꯂꯛꯄꯗꯒꯤ ꯑꯋꯥꯕ ꯈꯨꯗꯣꯡꯆꯥꯗꯕ ꯀꯌꯥ ꯃꯥꯌꯣꯛꯅꯔꯤꯕ ꯂꯩꯕꯥꯛ ꯃꯤꯌꯥꯝꯒꯤ ꯑꯋꯥꯕ ꯐꯤꯕꯝ ꯑꯁꯤꯕꯨ ꯌꯦꯡꯕꯤꯔꯒ ꯂꯩꯉꯥꯛꯅ ꯑꯃꯗꯤ ꯃꯔꯤ ꯂꯩꯅꯕ ꯕꯦꯡꯛ ꯗꯤꯄꯥꯔꯠꯃꯦꯟꯠꯁꯤꯡꯅ ꯂꯣꯟ ꯃꯣꯔꯥꯇꯣꯔꯤꯌꯝꯒꯤ ꯈꯨꯗꯣꯡꯆꯥꯕ ꯐꯪꯍꯟꯕꯤꯌꯨ ꯍꯥꯏꯅ ꯃꯥꯏꯀꯩ ꯀꯌꯥꯗꯒꯤ ꯃꯔꯨꯑꯣꯏꯅ ꯇꯣꯉꯥꯟ ꯇꯣꯉꯥꯟꯕ ꯂꯣꯅꯤꯁꯤꯡꯒꯤ ꯃꯥꯏꯀꯩꯗꯒꯤ ꯐꯣꯡꯗꯣꯛꯅꯔꯛꯂꯤ꯫ ꯑꯇꯣꯞꯄ ꯄꯥꯎ ꯑꯃꯅ ꯑꯃꯨꯛ ꯂꯥꯌꯦꯡꯕ ꯂꯦꯞꯊꯣꯛꯇꯨꯅ ꯑꯇꯥꯕ ꯃꯃꯜꯗ ꯂꯥꯌꯦꯡꯕꯤꯌꯨ, MSF꯫ ꯀꯣꯚꯤꯗ-19 ꯁꯦꯀꯦꯟ ꯋꯦꯕꯅ ꯃꯤꯌꯥꯝꯅ ꯄꯤꯔꯤꯕ ꯆꯩꯊꯦꯡ ꯑꯁꯤ ꯂꯩꯉꯥꯛꯅ ꯌꯦꯡꯕꯤꯔꯒ ꯀꯣꯚꯤꯗ ꯂꯥꯏꯅꯥ ꯂꯥꯏꯆꯠꯄꯨ ꯂꯥꯌꯦꯡꯕꯒ ꯃꯔꯤ ꯂꯩꯅꯕ ꯀꯣꯚꯤꯗ ꯇꯦꯁꯇꯤꯡ, RT-PCR, ꯇ꯭ꯔꯤꯠꯃꯦꯟꯠ ꯀꯣꯁ, ꯃꯦꯗꯤꯀꯦꯜ ꯆꯥꯔꯖ ꯑꯃꯗꯤ ꯑꯣꯛꯁꯤꯖꯦꯟꯅꯆꯤꯡꯕꯒꯤ ꯃꯃꯜ ꯂꯩꯉꯥꯛꯅ ꯆꯞ ꯆꯥꯅ ꯐꯤꯛꯁ ꯔꯦꯠ ꯑꯃ ꯂꯦꯞꯊꯣꯛꯄꯤꯗꯨꯅ ꯃꯤꯌꯥꯝꯗ ꯑꯍꯣꯡꯕ ꯃꯃꯜꯗ ꯂꯥꯌꯦꯡꯃꯜ ꯐꯪꯍꯟꯕꯤꯌꯨ ꯍꯥꯏꯅ ꯃꯅꯤꯄꯨꯔꯒꯤ ꯁ꯭ꯇꯨꯗꯦꯟꯠ ꯐꯦꯗꯔꯦꯁꯟ, MSFꯀꯤ ꯖꯦꯅꯔꯦꯜ ꯁꯦꯀ꯭ꯔꯦꯇꯔꯤ ꯍꯤꯖꯝ ꯔꯣꯁꯟꯅꯁꯨ ꯃꯈꯥ ꯇꯥꯅ ꯐꯣꯡꯗꯣꯔꯛꯂꯤ꯫ ꯑꯃꯔꯣꯝꯗ ꯑꯇꯣꯞꯄ ꯄꯥꯎ ꯑꯃꯅ, ꯗꯦꯜꯂꯤꯗ ꯀꯣꯚꯤꯗꯅ ꯃꯔꯝ ꯑꯣꯏꯗꯨꯅ ꯗꯣꯛꯇꯔ 100 ꯂꯩꯈꯤꯗ꯭ꯔꯦ꯫ ꯅꯧꯅ ꯀꯟꯈꯠꯂꯛꯂꯤꯕ ꯀꯣꯚꯤꯗ-19 ꯂꯥꯏꯆꯠꯇ ꯂꯩꯕꯥꯛ ꯑꯁꯤꯒꯤ ꯀꯦꯄꯤꯇꯦꯜ ꯗꯦꯜꯂꯤꯗ ꯗꯣꯛꯇꯔ ꯃꯁꯤꯡ ꯈꯪꯗꯅ ꯁꯤꯔꯛꯂꯤ ꯍꯥꯏꯕꯁꯤ ꯏꯟꯗꯤꯌꯟ ꯃꯦꯗꯤꯀꯦꯜ ꯑꯦꯁꯣꯁꯤꯌꯦꯁꯟꯒꯤ ꯗꯦꯇꯥꯅ ꯎꯠꯂꯤ꯫ ꯊꯥ ꯑꯁꯤꯒꯤ 17 ꯐꯥꯎꯕꯗ ꯗꯣꯛꯇꯔ 28 ꯂꯥꯏꯅꯥ ꯑꯁꯤꯅ ꯃꯔꯝ ꯑꯣꯏꯗꯨꯅ ꯁꯤꯈꯤ꯫ ꯇꯧꯏꯒꯨꯝꯕꯁꯨꯡ ꯃꯗꯨꯒꯤ ꯃꯇꯨꯡ ꯁꯨꯞꯅꯒꯤ ꯅꯨꯃꯤꯠ 7ꯅꯤ ꯀꯥꯟꯅꯔꯒ ꯂꯥꯏꯆꯠ ꯑꯁꯤꯗ ꯁꯤꯈꯤꯕ ꯗꯣꯛꯇꯔ ꯃꯁꯤꯡ 100ꯗ ꯍꯦꯟꯒꯠꯂꯛꯈꯤ꯫ ꯍꯧꯖꯤꯛ ꯐꯥꯎꯕꯗ ꯂꯩꯕꯥꯛ ꯑꯁꯤꯒꯤ ꯑꯣꯏꯅ ꯀꯣꯚꯤꯗ-19 ꯚꯥꯏꯔꯁꯅ ꯃꯔꯝ ꯑꯣꯏꯗꯨꯅ ꯄꯨꯟꯅ ꯗꯣꯛꯇꯔ 420 ꯂꯣꯝ ꯁꯤꯕꯒꯤ ꯃꯅꯨꯡꯗ ꯗꯣꯛꯇꯔ 100ꯗꯤ ꯗꯤꯜꯂꯤꯗꯒꯤꯅꯤ꯫ ꯗꯣꯛꯇꯔ ꯃꯁꯤꯡ ꯈ꯭ꯋꯥꯏꯗꯒꯤ ꯌꯥꯝꯅ ꯁꯤꯕ ꯑꯅꯤꯁꯨꯕ ꯁ꯭ꯇꯦꯠꯇꯤ ꯕꯤꯍꯥꯔꯅꯤ꯫ ꯁ꯭ꯇꯦꯠ ꯑꯁꯤꯗ ꯄꯦꯟꯗꯦꯃꯤꯛꯀꯤ ꯑꯅꯤꯁꯨꯕ ꯋꯦꯕ ꯑꯁꯤꯗ ꯗꯣꯛꯇꯔ 96 ꯁꯤꯈ꯭ꯔꯦ꯫ ꯗꯣꯛꯇꯔ ꯁꯤꯕꯒꯤ ꯆꯥꯡ ꯍꯦꯟꯒꯠꯂꯛꯂꯤꯕ ꯑꯁꯤꯒꯤ ꯃꯇꯥꯡꯗ ꯄꯜꯂꯗꯨꯅ ꯗꯦꯜꯂꯤ ꯃꯦꯗꯤꯀꯦꯜ ꯑꯦꯁꯣꯁꯤꯌꯦꯁꯟꯒꯤ ꯁꯦꯅꯤꯌꯔ ꯚꯥꯏꯁ ꯄ꯭ꯔꯁꯤꯗꯦꯟꯠ ꯗꯣꯛꯇꯔ ꯅꯤꯂꯥꯝ ꯂꯦꯈꯤꯅ ꯍꯥꯏ, ꯍꯧꯈꯤꯕ ꯑꯦꯄ꯭ꯔꯤꯜꯗꯒꯤ ꯑꯩꯈꯣꯏꯒꯤ ꯁꯦꯟꯇꯔꯁꯤꯡꯒꯤ ꯈꯨꯠꯊꯥꯡꯗ ꯑꯩꯈꯣꯏꯅ ꯇꯣꯉꯥꯟ ꯇꯣꯉꯥꯟꯕ ꯍꯣꯁꯄꯤꯇꯥꯜꯁꯤꯡꯗꯒꯤ ꯗꯦꯇꯥ ꯈꯣꯝꯂꯛꯂꯤ ꯑꯃꯁꯨꯡ ꯃꯃꯥꯡꯗ ꯊꯥꯗꯣꯛꯈꯤꯕ ꯗꯦꯇꯥꯗ ꯍꯣꯁꯄꯤꯇꯥꯜ ꯈꯨꯗꯤꯡꯃꯛꯅ ꯔꯦꯁꯄꯣꯟꯁ ꯇꯧꯈꯤꯗꯦ꯫ ꯍꯧꯖꯤꯛ ꯗꯦꯜꯂꯤꯗ ꯁꯤꯈꯤꯕ ꯗꯣꯛꯇꯔ ꯃꯁꯤꯡ ꯄꯨꯟꯅ 102ꯗ ꯂꯩꯔꯤ꯫ ꯁꯤꯔꯤꯕꯁꯤꯡ ꯑꯁꯤ ꯍꯧꯈꯤꯕ ꯅꯨꯃꯤꯠ 50-60ꯅꯤꯗ ꯊꯣꯛꯈꯤꯕ ꯉꯥꯛꯇꯅꯤ ꯍꯥꯏꯅꯁꯨ ꯄꯜꯂꯤ꯫ ꯁ꯭ꯇꯦꯠꯁꯤꯒꯤ ꯋꯥꯡꯃꯗ ꯊꯣꯛꯄ ꯑꯇꯦꯟꯕ ꯄꯥꯎ ꯈꯔ꯫ ꯕꯦ ꯑꯣꯐ ꯕꯦꯡꯒꯜꯒꯤ ꯗꯤꯄ꯭ꯔꯦꯁꯟ ꯅꯤꯡꯊꯧꯀꯥꯕ ꯅꯨꯃꯤꯠꯇ ꯁꯥꯏꯀ꯭ꯂꯣꯟ ꯑꯣꯜꯂꯛꯂꯒꯅꯤ, IMD꯫ ꯕꯦ ꯑꯣꯐ ꯕꯦꯡꯒꯜꯒꯤ ꯁꯔꯨꯛꯇ ꯁꯦꯝꯂꯛꯈꯤꯕ ꯂꯣ ꯄ꯭ꯔꯦꯁꯔ ꯑꯦꯔꯤꯌꯥꯁꯤꯡ ꯗꯤꯄ꯭ꯔꯦꯁꯟ ꯑꯣꯜꯂꯛꯄꯒ ꯂꯣꯏꯅꯅ ꯁꯥꯏꯀ꯭ꯂꯣꯟ ꯌꯦꯁꯀꯤ ꯃꯑꯣꯡꯗ ꯃꯄꯥꯡꯒꯜ ꯀꯟꯕ ꯅꯣꯡꯂꯩ ꯅꯨꯡꯁꯤꯠ ꯑꯣꯟꯗꯨꯅ ꯋꯦꯁ ꯕꯦꯡꯒꯜ ꯑꯃꯗꯤ ꯑꯣꯔꯤꯁꯥꯒꯤ ꯁꯃꯨꯗ꯭ꯔ ꯃꯄꯥꯜꯁꯤꯡꯗ ꯍꯨꯝꯖꯤꯜꯂꯛꯂꯒꯅꯤ ꯍꯥꯏꯅ ꯏꯟꯗꯤꯌꯥ ꯃꯦꯇꯣꯔꯣꯂꯣꯖꯤꯀꯦꯜ ꯗꯤꯄꯥꯔꯠꯃꯦꯟꯠ, IMDꯗꯒꯤ ꯐꯪꯕ ꯄꯥꯎ ꯑꯃꯅ ꯍꯥꯏꯔꯤ꯫ ꯄꯥꯎ ꯑꯁꯤꯅ ꯍꯥꯏ, ꯕꯦ ꯑꯣꯐ ꯕꯦꯡꯒꯜꯒꯤ ꯁꯔꯨꯛꯇ ꯁꯦꯝꯂꯛꯈ꯭ꯔꯕ ꯗꯤꯄ꯭ꯔꯦꯁꯟ ꯑꯗꯨ ꯅꯣꯔꯊ ꯅꯣꯔꯊꯋꯦꯁ ꯊꯪꯕ ꯃꯥꯏꯀꯩꯗ ꯑꯀꯟꯕ ꯅꯣꯡꯂꯩ ꯅꯨꯡꯁꯤꯠꯀꯤ ꯃꯑꯣꯡꯗ ꯃꯦ 24ꯒꯤ ꯑꯌꯨꯛꯇ ꯄꯨꯡ 24 ꯆꯨꯞꯅ ꯍꯨꯝꯂꯛꯇꯨꯅ ꯋꯦꯁ ꯕꯦꯡꯒꯜ ꯑꯃꯗꯤ ꯑꯣꯔꯤꯁꯥꯒꯤ ꯁꯃꯨꯗ꯭ꯔ ꯃꯄꯥꯜꯁꯤꯡꯗ ꯃꯦ 26ꯇ ꯑꯀꯟꯕ ꯁꯥꯐꯨ ꯃꯥꯌꯣꯛꯅꯔꯕ ꯌꯥꯏ꯫ ꯍꯥꯏꯔꯤꯕ ꯅꯣꯡꯂꯩ ꯅꯨꯡꯁꯤꯠ ꯑꯗꯨ ꯑꯣꯔꯤꯁꯥ ꯑꯃꯗꯤ ꯋꯦꯁ ꯕꯦꯡꯒꯜꯒꯤ ꯃꯔꯛꯇ ꯂꯩꯔꯤꯕ ꯄꯥꯔꯥꯗꯤꯞ ꯑꯃꯗꯤ ꯁꯥꯒꯔ ꯏꯊꯠꯁꯤꯡꯕꯨ ꯑꯀꯟꯕ ꯁꯥꯐꯨ ꯃꯥꯌꯣꯛꯅꯒꯅꯤ꯫ ꯄꯨꯡꯗ ꯀꯤꯂꯣꯃꯤꯇꯔ 155ꯗꯒꯤ 165 ꯌꯥꯡꯅ ꯁꯤꯠꯂꯛꯀꯗꯕ ꯅꯣꯡ ꯅꯨꯡꯁꯤꯠ ꯑꯗꯨ ꯃꯥꯌꯣꯛꯅꯅꯕ ꯁꯦꯟꯇꯔ ꯑꯃꯗꯤ ꯁ꯭ꯇꯦꯠ ꯒꯣꯚꯔꯟꯃꯦꯟꯠꯀꯤ ꯃꯥꯏꯀꯩꯗꯒꯤ ꯁꯦꯝ ꯁꯥꯕ ꯍꯧꯈ꯭ꯔꯦ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯃꯦ 26ꯇ ꯂꯨꯅꯔ ꯏꯀ꯭ꯂꯤꯞꯁ, ꯁꯨꯄꯔ ꯃꯨꯟ ꯑꯃꯗꯤ ꯔꯦꯗ ꯕ꯭ꯂꯗ ꯃꯨꯟ ꯎꯕ ꯐꯪꯒꯅꯤ꯫ ꯆꯠꯂꯤꯕ ꯀꯨꯝꯖꯥ ꯏꯪ 2021ꯒꯤ ꯑꯍꯥꯟꯕ ꯂꯨꯅꯔ ꯏꯀ꯭ꯂꯤꯞꯁ ꯊꯥ ꯑꯁꯤꯒꯤ 26ꯇ ꯎꯕ ꯐꯪꯂꯒꯅꯤ꯫ ꯂꯣꯏꯅꯅ ꯅꯨꯃꯤꯠ ꯑꯁꯤꯗ ꯌꯥꯝꯅ ꯇꯥꯡꯅ ꯊꯣꯛꯄ ꯁꯨꯄꯔ ꯁꯦꯂꯦꯁꯇꯤꯌꯦꯜ ꯏꯚꯦꯟꯠ ꯑꯣꯏꯔꯤꯕ ꯁꯨꯄꯔ ꯃꯨꯟ ꯑꯃꯗꯤ ꯔꯦꯗ ꯃꯨꯟꯁꯨ ꯎꯕ ꯐꯪꯂꯒꯅꯤ ꯍꯥꯏꯅ ꯅꯥꯁꯥꯒꯤ ꯏꯀ꯭ꯂꯤꯞꯁ ꯄꯦꯖꯇ ꯑꯞꯂꯣꯗ ꯇꯧꯔꯛꯈ꯭ꯔꯦ꯫ ꯑꯃꯁꯨꯡ ꯑꯦꯖꯦꯟꯁꯤꯗꯒꯤ ꯐꯪꯕ ꯄꯥꯎ ꯑꯁꯤꯅ ꯍꯥꯏ, ꯅꯨꯃꯤꯠ ꯑꯗꯨꯗ ꯆꯍꯤ ꯑꯁꯤꯒꯤ ꯑꯍꯥꯟꯕ ꯑꯣꯏꯅ ꯊꯥꯅ ꯃꯥꯂꯦꯝꯒ ꯈ꯭ꯋꯥꯏꯗꯒꯤ ꯅꯛꯅꯕ ꯀꯣꯏꯔꯛꯀꯗꯕ ꯃꯔꯝꯅ ꯅꯨꯃꯤꯠ ꯑꯁꯤꯕꯨ ꯁꯨꯄꯔ ꯃꯨꯟ ꯎꯕ ꯐꯪꯒꯅꯤ꯫ ꯂꯣꯏꯅꯅ ꯅꯨꯃꯤꯠ ꯑꯗꯨꯗ ꯂꯨꯅꯔ ꯏꯀ꯭ꯂꯤꯞꯁꯁꯨ ꯂꯩꯕ ꯃꯔꯝꯅ ꯊꯥꯒꯤ ꯃꯆꯨ ꯑꯗꯨ ꯉꯥꯡꯂꯩꯅꯕ ꯑꯣꯏꯗꯨꯅ ꯔꯦꯗ ꯕ꯭ꯂꯗ ꯃꯨꯟ ꯑꯣꯏꯅ ꯎꯕ ꯐꯪꯂꯒꯅꯤ꯫ ꯑꯃꯁꯨꯡ ꯅꯥꯁꯥꯒꯤ ꯏꯀ꯭ꯂꯤꯞꯁ ꯄꯦꯖꯇꯒꯤ ꯐꯪꯕ ꯄꯥꯎꯒꯤ ꯃꯇꯨꯡ ꯏꯟꯅ ꯏꯟꯗꯤꯌꯥ ꯁ꯭ꯇꯦꯟꯗꯔꯗ ꯇꯥꯏꯝ, ISTꯒꯤ ꯃꯇꯨꯡ ꯏꯟꯅ ꯃꯦ 26ꯀꯤ ꯅꯨꯡꯊꯤꯜ ꯄꯨꯡ 2ꯒ ꯃꯤꯅꯤꯠ 17 ꯔꯣꯝ ꯇꯥꯕ ꯃꯇꯝꯗ ꯏꯀ꯭ꯂꯤꯞꯁ ꯍꯧꯔꯛꯀꯅꯤ꯫ ꯏꯁꯇꯔꯟ ꯗꯦꯂꯥꯏꯠ ꯇꯥꯏꯝꯗꯅ ꯑꯌꯨꯛ ꯄꯨꯡ 4ꯒ ꯃꯤꯅꯤꯠ 47, ꯂꯣꯏꯅꯅ ꯃꯤꯅꯤꯠ 50ꯒꯤ ꯃꯇꯨꯡꯗ ꯅꯨꯡꯊꯤꯜ ꯄꯨꯡ 3ꯒ ꯃꯤꯅꯤꯠ 14ꯗ ꯊꯥꯅ ꯃꯥꯂꯦꯝꯒꯤ ꯄꯦꯅꯨꯝꯕ꯭ꯔꯦꯜ ꯀꯣꯟ ꯌꯧꯔꯛꯄꯒ ꯏꯀ꯭ꯂꯤꯞꯁ ꯃꯌꯦꯛ ꯁꯦꯡꯅ ꯎꯕ ꯍꯧꯔꯛꯀꯅꯤ꯫ ꯅꯨꯡꯊꯤꯜ ꯄꯨꯡ 4ꯒ ꯃꯤꯅꯤꯠ 45 ꯇꯥꯕ ꯃꯇꯝꯗꯅ ꯏꯀ꯭ꯂꯤꯞꯁꯀꯤ ꯇꯣꯇꯦꯜ ꯐꯦꯁ ꯍꯧꯔꯛꯀꯅꯤ ꯑꯃꯗꯤ ꯅꯨꯃꯤꯗꯥꯡ ꯄꯨꯡ 8ꯒ ꯃꯤꯅꯤꯠ 20ꯗꯒꯤ ꯅꯨꯃꯤꯗꯥꯡ ꯄꯨꯡ 11ꯒ ꯃꯤꯅꯤꯠ 19 ꯐꯥꯎꯕ ꯃꯄꯨꯡ ꯐꯥꯕ ꯂꯨꯅꯔ ꯏꯀ꯭ꯂꯤꯞꯁ ꯎꯕ ꯐꯪꯒꯅꯤ꯫ ꯑꯃꯁꯨꯡ ꯏꯟꯗꯤꯌꯥꯗꯒꯤ ꯊꯥ ꯊꯣꯛꯄꯒꯤ ꯃꯇꯝ ꯑꯁꯤ ꯅꯨꯃꯤꯗꯥꯡ ꯋꯥꯏꯔꯝ ꯄꯨꯡ 6ꯇ ꯊꯣꯛꯄ ꯃꯔꯝꯅ ꯅꯨꯃꯤꯗꯥꯡ ꯄꯨꯡ 7ꯒ ꯃꯤꯅꯤꯠ 19 ꯐꯥꯎꯕꯒꯤ ꯃꯅꯨꯡꯗ ꯁꯨꯄꯔ ꯃꯨꯟ ꯑꯃꯗꯤ ꯔꯦꯗ ꯕ꯭ꯂꯗ ꯃꯨꯟ ꯎꯕ ꯐꯪꯒꯅꯤ꯫ ꯑꯉꯛꯄ ꯃꯑꯣꯡ ꯑꯁꯤ ꯁ꯭ꯔꯤ ꯂꯪꯀꯥ, ꯋꯦꯁꯇꯔꯟ ꯆꯩꯅꯥ ꯑꯃꯗꯤ ꯃꯣꯡꯒꯣꯂꯣꯏꯗꯇꯁꯨ ꯎꯕ ꯐꯪꯒꯅꯤ꯫ ꯑꯇꯣꯞꯄ ꯄꯥꯎ ꯑꯃꯅ ꯑꯃꯨꯛ ꯃ꯭ꯌꯥꯟꯃꯥꯔꯒꯤ ꯑꯣꯡ ꯍꯂꯥꯏꯡꯅ ꯃꯁꯥꯃꯛꯄꯨ ꯄꯨꯟꯁꯤ ꯆꯨꯞꯄꯒꯤ ꯃꯤꯂꯤꯇꯔꯤ ꯁꯨꯄ꯭ꯔꯤꯃꯣ ꯑꯣꯏꯍꯟꯈ꯭ꯔꯦ꯫ ꯃꯤꯌꯥꯝꯒꯤ ꯃꯤꯈꯜꯅ ꯈꯟꯈꯤꯕ ꯃ꯭ꯌꯥꯟꯃꯥꯔꯒꯤ ꯒꯣꯚꯔꯟꯃꯦꯟꯠ ꯂꯧꯊꯣꯛꯈꯤꯕꯒꯤ ꯅꯨꯃꯤꯠ ꯈꯔꯅꯤꯒꯤ ꯇꯨꯡꯗ ꯁꯦꯅꯤꯌꯔ ꯖꯦꯅꯔꯦꯜ ꯃꯤꯟ ꯑꯣꯡ ꯍꯂꯥꯏꯡꯅ ꯃꯍꯥꯛꯄꯨ ꯃꯁꯥꯃꯛꯄꯨ ꯃꯄꯨꯟꯁꯤ ꯆꯨꯞꯄꯒꯤꯗꯃꯛ ꯂꯩꯕꯥꯛ ꯑꯁꯤꯒꯤ ꯑꯁꯦꯡꯕ ꯃꯤꯂꯤꯇꯔꯤ ꯂꯤꯗꯔ ꯑꯗꯨ ꯑꯣꯏꯍꯟꯗꯨꯅ ꯑꯇꯣꯞꯄ ꯀꯨ ꯑꯃꯒꯁꯨ ꯇꯧꯈ꯭ꯔꯦ꯫ ꯐꯦꯕ꯭ꯔꯨꯋꯥꯔꯤ 1ꯗ ꯁꯨꯞꯅꯝꯗ ꯂꯩꯉꯥꯛ ꯄꯥꯏꯁꯤꯟꯈꯤꯕ ꯃꯇꯨꯡꯗꯒꯤ ꯍꯧꯖꯤꯛ ꯐꯥꯎꯕꯗ ꯃꯤꯂꯤꯇꯔꯤ ꯂꯩꯉꯥꯛ ꯑꯗꯨꯅ ꯍꯥꯠꯈꯤꯕ ꯃꯤꯑꯣꯏ ꯃꯁꯤꯡ 800 ꯍꯦꯟꯈ꯭ꯔꯦ꯫ ꯃꯁꯤ ꯗꯣꯀꯨꯃꯦꯟꯠꯁꯤꯡꯗ ꯐꯣꯡꯗꯣꯛꯅꯔꯛꯈꯤꯕꯅꯤ꯫ ꯐꯦꯕ꯭ꯔꯨꯋꯥꯔꯤ 4ꯗ ꯅꯧꯅ ꯊꯝꯈꯤꯕ ꯃꯤꯂꯤꯇꯔꯤ ꯂꯩꯉꯥꯛ ꯑꯗꯨꯅ ꯊꯣꯛꯄ ꯗꯥꯏꯔꯦꯛꯇꯤꯚ ꯑꯃꯗ ꯃꯤꯟ ꯑꯣꯡ ꯍꯂꯥꯏꯡꯁꯨ ꯃꯍꯥꯛ ꯃꯁꯥ ꯐꯤꯠ ꯑꯣꯏꯔꯤꯕ ꯐꯥꯎꯕ ꯈ꯭ꯋꯥꯏꯗꯒꯤ ꯃꯀꯣꯛ ꯊꯣꯡꯕ ꯖꯦꯅꯔꯦꯜ ꯑꯣꯏꯅ ꯃꯈꯥ ꯇꯥꯅ ꯂꯩꯍꯟꯅꯅꯕ ꯑꯌꯥꯕ ꯄꯤꯈꯤ꯫ ꯁꯨꯞꯅꯒꯤ ꯍꯟꯗꯛ ꯈꯛꯇꯗ ꯈꯪꯅꯔꯛꯈꯤꯕ ꯗꯥꯏꯔꯦꯛꯇꯤꯚ ꯑꯗꯨꯅ ꯆꯍꯤ ꯑꯁꯤꯗ ꯀꯣꯟꯅ ꯐꯝ ꯊꯥꯗꯣꯛꯂꯒꯗꯕ ꯁꯦꯅꯤꯌꯔ ꯖꯦꯅꯦꯔꯦꯜ ꯑꯗꯨꯅ ꯊꯝꯂꯝꯕ ꯆꯍꯤꯒꯤ ꯑꯊꯤꯡꯕ ꯑꯃ ꯂꯧꯊꯣꯛꯈ꯭ꯔꯦ꯫ ꯃꯍꯥꯛ ꯃꯁꯥꯅ ꯆꯍꯤ 60 ꯁꯨꯔꯛꯄ ꯃꯇꯝ ꯖꯨꯟ ꯏꯪ 2016ꯇ ꯃꯍꯥꯛꯅ ꯄꯥꯎꯃꯤꯁꯤꯡꯗ ꯀꯃꯥꯟꯗꯔ ꯏꯟ ꯆꯤꯐꯀꯤ ꯗ꯭ꯌꯨꯇꯤ ꯑꯟꯂꯤꯃꯤꯇꯦꯗ ꯅꯠꯇꯦ, ꯊꯝꯂꯤꯕ ꯆꯍꯤꯒꯤ ꯑꯀꯛꯅꯕ ꯑꯗꯨ ꯁꯥꯡꯗꯣꯛꯍꯟꯕ ꯌꯥꯔꯣꯏ ꯍꯥꯏꯈꯤꯕꯅꯤ꯫ ꯃꯍꯥꯛꯀꯤ 65ꯁꯨꯕ ꯃꯄꯣꯛ ꯅꯨꯃꯤꯠ ꯌꯧꯒꯗꯕ ꯊꯥ 2 ꯐꯥꯗ꯭ꯔꯕ ꯃꯇꯝ ꯖꯦꯅꯦꯔꯦꯜ ꯑꯁꯤꯅ ꯍꯧꯖꯤꯛ ꯃꯍꯥꯛ ꯊꯕꯛꯇꯒꯤ ꯄꯣꯊꯥꯈꯤꯅꯕ ꯂꯝꯕꯤ ꯑꯗꯨ ꯁꯦꯝꯂꯒꯗꯕꯅꯤ꯫ ꯑꯗꯨꯕꯨ ꯃꯗꯨꯒꯤ ꯃꯍꯨꯠꯇ ꯃꯍꯥꯛꯅ ꯄꯥꯏꯔꯤꯕ ꯁꯛꯇꯤ ꯑꯗꯨ ꯍꯦꯟꯅ ꯆꯦꯠꯁꯤꯟꯍꯟꯅꯕ ꯃꯍꯥꯛꯀꯤ ꯂꯩꯔꯤꯕ ꯃꯇꯝ ꯑꯗꯨ ꯁꯤꯖꯤꯟꯅꯔꯤ꯫ ꯑꯅꯧꯕ ꯗꯤꯔꯦꯛꯇꯤꯚ ꯑꯁꯤꯅ ꯀꯃꯥꯟꯗꯔ ꯏꯟ ꯆꯤꯐ ꯑꯃꯁꯨꯡ ꯗꯤꯄꯨꯇꯤ ꯀꯃꯥꯟꯗꯔ ꯏꯟ ꯆꯤꯐ ꯑꯗꯨ ꯐꯤꯕꯝꯅ ꯃꯊꯧ ꯇꯥꯔꯤꯕ ꯃꯈꯩ ꯁꯥꯡꯅ ꯃꯈꯣꯏꯒꯤ ꯐꯝꯁꯤꯡꯗ ꯃꯈꯥ ꯇꯥꯅ ꯂꯩꯕ ꯌꯥꯍꯜꯂꯤ ꯍꯥꯏꯅ ꯄꯥꯎꯁꯤꯅ ꯃꯈꯥ ꯇꯥꯔꯤ꯫ ꯂꯥꯏꯕꯛ ꯊꯤꯕ ꯑꯇꯣꯞꯄ ꯄꯥꯎ ꯑꯃꯅ ꯆꯩꯅꯥꯗ ꯃꯔꯥꯊꯣꯟ ꯂꯝꯖꯦꯜꯂꯣꯏ 21 ꯁꯤꯈ꯭ꯔꯦ꯫ ꯆꯩꯅꯥꯗ ꯀꯤꯂꯣꯃꯤꯇꯔ 100ꯒꯤ ꯀ꯭ꯔꯣꯁ ꯀꯟꯇ꯭ꯔꯤ ꯃꯥꯎꯟꯇꯦꯟ ꯔꯦꯁ ꯑꯃꯗ ꯐꯝꯖꯤꯟꯕ ꯏꯪꯂꯕ ꯅꯣꯡ, ꯂꯦꯟ ꯑꯃꯁꯨꯡ ꯑꯀꯟꯕ ꯅꯨꯡꯁꯤꯠ ꯃꯥꯌꯣꯛꯅꯕꯗꯒꯤ ꯂꯝꯖꯦꯜꯂꯣꯏ 21 ꯁꯤꯈ꯭ꯔꯦ ꯍꯥꯏꯅ ꯁ꯭ꯇꯦꯠ ꯃꯤꯗꯤꯌꯥꯅ ꯉꯁꯤ ꯐꯣꯡꯗꯣꯛꯈ꯭ꯔꯦ꯫ ꯊꯤꯕ ꯈꯪꯈꯤꯗꯕ ꯂꯝꯖꯦꯜꯂꯣꯏ ꯑꯃ ꯉꯁꯤ ꯑꯌꯨꯛ ꯄꯨꯡ 9:30ꯗ ꯐꯪꯈ꯭ꯔꯦ, ꯑꯗꯨꯕꯨ ꯍꯤꯡꯕꯒꯤ ꯈꯨꯗꯝ ꯑꯃꯠꯇ ꯐꯪꯗ꯭ꯔꯦ ꯍꯥꯏꯅ ꯃꯐꯝꯗꯨꯒꯤ ꯔꯦꯁꯀ꯭ꯌꯨ ꯀꯃꯥꯟ ꯍꯦꯗꯀ꯭ꯋꯥꯔꯇꯔꯁꯀꯤ ꯋꯥꯔꯣꯜ ꯄꯜꯂꯗꯨꯅ ꯁ꯭ꯇꯦꯠ ꯕ꯭ꯔꯣꯗꯀꯥꯁꯇꯔ CCTVꯅ ꯐꯣꯡꯗꯣꯛꯈ꯭ꯔꯦ꯫ ꯉꯁꯤ ꯃꯁꯤꯒꯤ ꯃꯃꯥꯡ ꯁꯝꯂꯛꯄ ꯄꯥꯎꯗꯝ ꯑꯃꯗ ꯁꯤꯇꯤ ꯑꯣꯐꯤꯁꯤꯌꯦꯜꯁꯤꯡꯅ ꯂꯝꯖꯦꯜꯂꯣꯏ 20 ꯁꯤꯔꯦ ꯍꯥꯏꯕ ꯈꯪꯂꯦ ꯑꯃꯁꯨꯡ ꯂꯝꯖꯦꯜꯂꯣꯏ ꯑꯃ ꯊꯤꯕ ꯈꯪꯗ꯭ꯔꯦ ꯍꯥꯏꯈꯤ꯫ ꯂꯩꯕꯥꯛ ꯑꯁꯤꯒꯤ ꯑꯋꯥꯡ ꯅꯣꯡꯆꯨꯞ ꯊꯪꯕ ꯒꯟꯁꯨ ꯄ꯭ꯔꯣꯚꯤꯟꯁꯀꯤ ꯕꯥꯌꯤꯟ ꯁꯤꯇꯤ ꯃꯅꯥꯛꯀꯤ ꯌꯦꯂꯣ ꯔꯤꯚꯔ ꯁ꯭ꯇꯣꯟ ꯐꯣꯔꯦꯁꯇ ꯄꯥꯡꯊꯣꯛꯄ ꯂꯝꯖꯦꯜ ꯑꯗꯨꯒꯤ ꯍꯥꯏ ꯑꯣꯜꯇꯤꯆꯨꯗ ꯁꯦꯛꯁꯟ ꯑꯃꯗ ꯉꯔꯥꯡ ꯊꯥꯡꯖꯒꯤ ꯅꯨꯃꯤꯠ ꯌꯨꯡꯕ ꯃꯇꯨꯡꯗ ꯌꯥꯝꯅ ꯁꯥꯊꯤꯕ ꯅꯣꯡ ꯆꯤꯡꯒꯤ ꯐꯤꯕꯝ ꯑꯃ ꯃꯥꯌꯣꯛꯅꯈꯤ꯫ ꯀꯤꯂꯣꯃꯤꯇꯔ 20 ꯑꯃꯁꯨꯡ 31ꯒꯤ ꯃꯔꯛꯇ ꯑꯜꯇ꯭ꯔꯥ ꯃꯔꯥꯊꯣꯟ ꯀꯣꯔꯁ ꯑꯗꯨꯒꯤ ꯁꯦꯛꯁꯟ ꯑꯃꯗ ꯅꯨꯃꯤꯠ ꯌꯨꯡꯕꯒꯤ ꯑꯗꯨꯋꯥꯏꯗ ꯁꯥꯊꯤꯕ ꯅꯣꯡ ꯆꯤꯡꯒꯤ ꯐꯤꯕꯝ ꯑꯃ ꯈꯨꯗꯛꯇ ꯅꯪꯈꯤ꯫ ꯑꯇꯦꯟꯕ ꯃꯇꯝ ꯑꯃꯒꯤ ꯃꯅꯨꯡꯗ ꯃꯐꯝ ꯑꯗꯨꯗ ꯂꯦꯟ ꯑꯃꯁꯨꯡ ꯎꯟꯒꯤ ꯅꯣꯡ ꯈꯨꯗꯛꯇ ꯇꯥꯔꯛꯈꯤ ꯑꯃꯁꯨꯡ ꯑꯀꯟꯕ ꯅꯨꯡꯁꯤꯠ ꯁꯤꯠꯂꯛꯈꯤ ꯍꯥꯏꯅ ꯁꯤꯇꯤ ꯃꯦꯌꯔ ꯋꯥꯡ ꯁꯨꯁꯦꯟꯅ ꯍꯥꯏꯈꯤ ꯍꯥꯏꯅ ꯄꯥꯎꯁꯤꯅ ꯃꯈꯥ ꯇꯥꯔꯤ꯫ ꯌꯥꯝꯅ ꯅꯨꯡꯉꯥꯏꯕ ꯄꯥꯎ ꯑꯃꯅ ꯃꯌꯥꯝ, ꯏꯟꯇꯔꯅꯦꯁꯅꯦꯜꯒꯤ ꯊꯥꯛꯇ ꯃꯅꯤꯄꯨꯔꯗ ꯀꯣꯚꯤꯗ-19ꯒꯤ ꯄꯣꯠꯆꯥꯛꯁꯤꯡ ꯃꯇꯦꯡ ꯄꯥꯡꯂꯛꯂꯤ ꯍꯥꯏꯅ ꯆꯤꯐ ꯃꯤꯅꯤꯁꯇꯔ ꯑꯦꯟ ꯕꯤꯔꯦꯟ ꯁꯤꯡꯍꯅ ꯃꯍꯥꯛꯀꯤ ꯐꯦꯁꯕꯨꯛ ꯄꯦꯖꯇꯒꯤ ꯊꯥꯒꯠꯂꯛꯄ ꯋꯥꯔꯣꯜ ꯑꯃ ꯉꯥꯏꯍꯥꯛꯀꯤ ꯃꯃꯥꯡꯗ ꯃꯌꯥꯝꯗ ꯁꯤꯌꯔ ꯇꯧꯖꯒꯦ꯫ ꯌꯥꯝꯅꯃꯛꯁꯨ ꯅꯨꯡꯉꯥꯏꯕ ꯑꯃꯅꯤ꯫ ꯍꯥꯏꯕꯗꯤ ꯉꯁꯤ ꯉꯥꯏꯍꯥꯛꯀꯤ ꯃꯃꯥꯡꯗ ꯃꯌꯥꯝ, ꯋꯥꯔꯜ ꯍꯦꯜꯊ ꯑꯣꯔꯒꯅꯥꯏꯖꯦꯁꯟ, WHOꯅ ꯑꯣꯛꯁꯤꯖꯦꯟ ꯀꯟꯁꯦꯟꯇ꯭ꯔꯦꯇꯔ 150 ꯃꯅꯤꯄꯨꯔ ꯒꯚꯔꯟꯃꯦꯟꯠꯇ ꯗꯣꯅꯦꯠ ꯇꯧꯔꯛꯈ꯭ꯔꯦ꯫ ꯑꯗꯨꯀꯥꯟꯗ WHOꯗꯁꯨ ꯊꯥꯒꯠꯄ ꯐꯣꯡꯗꯣꯛꯈ꯭ꯔꯦ ꯑꯃꯁꯨꯡ ꯃꯁꯤꯁꯤꯅ ꯃꯤꯑꯣꯏ ꯄꯦꯟꯗꯦꯃꯤꯛ ꯑꯁꯤꯕꯨ, ꯀꯣꯚꯤꯗ-19ꯒꯤ ꯄꯦꯟꯗꯦꯃꯤꯛ ꯑꯁꯤ ꯐꯥꯏꯠ ꯇꯧꯕ ꯃꯇꯝꯗ ꯑꯗꯨꯛꯀꯤ ꯃꯇꯤꯛ ꯀꯥꯟꯅꯕ ꯐꯪꯂꯒꯅꯤ ꯍꯥꯏꯅꯁꯨ ꯆꯤꯐ ꯃꯤꯅꯤꯁꯇꯔ ꯑꯦꯟ ꯕꯤꯔꯦꯟ ꯁꯤꯡꯍꯅ ꯐꯣꯡꯗꯣꯔꯛꯄ ꯋꯥꯔꯣꯜ ꯑꯃꯅꯁꯨ ꯃꯈꯥ ꯇꯥꯔꯤ꯫ ꯑꯇꯣꯞꯄ ꯇꯦꯟꯇꯛꯄ ꯅꯨꯡꯉꯥꯏꯇꯕ ꯊꯧꯗꯣꯛ ꯑꯃꯅ, ꯅꯍꯥ ꯑꯣꯏꯔꯤꯕ ꯃꯆꯤꯟ ꯃꯅꯥꯎ ꯑꯅꯤ ꯀꯣꯚꯤꯗꯅ ꯂꯩꯈꯤꯗ꯭ꯔꯦ꯫ ꯄꯨꯅꯦꯒꯤ ꯄꯤꯝꯄ꯭ꯔꯤ ꯆꯤꯟꯆ꯭ꯋꯥꯗꯀꯤ ꯑꯀꯨꯔꯗꯤ ꯑꯦꯔꯤꯌꯥꯗ ꯂꯩꯕ ꯄꯣꯛꯃꯤꯟꯅꯕ ꯅꯍꯥ ꯑꯣꯏꯔꯤꯕ ꯃꯆꯤꯟ ꯃꯅꯥꯎ ꯑꯅꯤ ꯄꯨꯡ 72ꯒꯤ ꯃꯅꯨꯡꯗ ꯄꯨꯟꯅ ꯀꯣꯚꯤꯗꯅ ꯃꯔꯝ ꯑꯣꯏꯗꯨꯅ ꯂꯩꯈꯤꯗ꯭ꯔꯦ꯫ ꯂꯩꯈꯤꯗ꯭ꯔꯕ ꯃꯆꯤꯟ ꯃꯅꯥꯎ ꯑꯅꯤ ꯑꯄꯣꯛꯄꯁꯨ ꯀꯣꯚꯤꯗ ꯅꯥꯗꯨꯅ ꯍꯧꯖꯤꯛ ꯍꯣꯁꯄꯤꯇꯥꯜꯗ ꯇ꯭ꯔꯤꯠꯃꯦꯟꯠ ꯇꯧꯔꯤ꯫ ꯂꯩꯈꯤꯗ꯭ꯔꯕ ꯃꯆꯤꯟ ꯃꯅꯥꯎ ꯑꯅꯤ ꯑꯗꯨꯗꯤ ꯑꯗꯤꯇ꯭ꯌ ꯕꯤꯖꯣꯏ ꯌꯥꯗꯕ, ꯆꯍꯤ 28, ꯑꯃꯁꯨꯡ ꯑꯄꯨꯔꯕ ꯕꯤꯖꯣꯏ ꯌꯥꯗꯕ, ꯆꯍꯤ 25 ꯀꯧꯏ꯫ ꯑꯄꯨꯔꯕ ꯂꯨꯍꯣꯡꯗ꯭ꯔꯤ, ꯑꯗꯨꯒ ꯑꯗꯤꯇ꯭ꯌꯅ ꯆꯍꯤ 1ꯒꯤ ꯃꯃꯥꯡꯗ ꯂꯨꯍꯣꯡꯂꯦ, ꯑꯗꯨꯕꯨ ꯃꯆꯥ ꯂꯩꯇ꯭ꯔꯤ꯫ ꯃꯈꯣꯏ ꯑꯅꯤ ꯍꯥꯟꯅ ꯃꯁꯥꯗ ꯑꯅꯥꯕ ꯑꯃꯠꯇ ꯂꯩꯇꯦ꯫ ꯑꯄꯨꯔꯕ ꯄꯨꯅꯦ ꯃ꯭ꯌꯨꯅꯤꯁꯤꯄꯥꯜ ꯀꯣꯔꯄꯣꯔꯦꯁꯟꯗ ꯊꯕꯛ ꯇꯧꯗꯨꯅ ꯃꯁꯥꯃꯛ ꯐ꯭ꯔꯟꯠꯂꯥꯏꯟ ꯀꯣꯚꯤꯗ ꯋꯥꯔꯤꯌꯔꯁ ꯑꯣꯏꯔꯤꯕ ꯃꯤꯁꯛ ꯑꯃꯅꯤ꯫ ꯀꯣꯚꯤꯗꯀꯤ ꯑꯍꯥꯟꯕ ꯋꯦꯕ ꯃꯃꯥꯡ ꯆꯍꯤꯗꯁꯨ ꯄꯤꯝꯄ꯭ꯔꯤ ꯑꯦꯔꯤꯌꯥꯗ ꯆꯍꯤ 50ꯒꯤ ꯄꯔꯤꯡꯗ ꯂꯩꯕ ꯄꯣꯛꯃꯤꯟꯅꯕ ꯃꯆꯤꯟ ꯃꯅꯥꯎ ꯑꯍꯨꯝ ꯀꯣꯚꯤꯗꯅ ꯂꯩꯈꯤꯗꯕꯅꯤ꯫ ꯂꯩꯈꯤꯗ꯭ꯔꯕꯒꯤ ꯃꯃꯥꯔꯣꯝꯒꯤ ꯁꯥꯒꯩꯒꯤ ꯃꯈꯨꯔꯥ ꯍꯦꯃꯟꯇꯥ ꯀꯣꯟꯗꯦꯅ ꯐꯣꯡꯗꯣꯔꯛꯄꯒꯤ ꯃꯇꯨꯡ ꯏꯟꯅ, ꯃꯆꯤꯟ ꯃꯅꯥꯎ ꯑꯅꯤꯃꯛ ꯀꯣꯚꯤꯗ ꯄꯣꯖꯤꯇꯤꯚ ꯑꯣꯏꯔꯛꯄꯗꯒꯤ ꯍꯣꯁꯄꯤꯇꯥꯜꯗ ꯚꯦꯟꯇꯤꯂꯦꯇꯔ ꯁꯄꯣꯔꯠ ꯇꯧꯗꯨꯅ ꯇ꯭ꯔꯤꯠꯃꯦꯟꯠ ꯇꯧꯔꯛꯄꯅꯤ꯫ ꯃꯈꯣꯏ ꯑꯅꯤꯃꯛ ꯀꯣꯚꯤꯗ ꯅꯤꯃꯣꯅꯤꯌꯥꯅ ꯂꯩꯈꯤꯗꯕꯅꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯑꯃꯅ, ꯕꯦꯡꯒꯜꯗ ꯑꯍꯥꯟꯕ ꯑꯣꯏꯅ ꯕ꯭ꯂꯦꯛ ꯐꯪꯒꯁꯅ ꯅꯨꯄꯤ ꯑꯃ ꯁꯤꯈ꯭ꯔꯦ꯫ ꯋꯦꯁ ꯕꯦꯡꯒꯜꯗ ꯑꯍꯥꯟꯕ ꯑꯣꯏꯅ ꯕ꯭ꯂꯦꯛ ꯐꯪꯒꯁ ꯍꯥꯏꯔꯒ ꯍꯦꯟꯅ ꯈꯪꯅꯕ ꯃ꯭ꯌꯨꯀꯣꯃꯥꯏꯀꯣꯁꯤꯁꯅ ꯃꯔꯝ ꯑꯣꯏꯗꯨꯅ ꯆꯍꯤ 32 ꯁꯨꯔꯕꯤ ꯅꯨꯄꯤ ꯑꯃ ꯁꯤꯈ꯭ꯔꯦ ꯍꯥꯏꯅ ꯁ꯭ꯇꯦꯠ ꯍꯦꯜꯊ ꯗꯤꯄꯥꯔꯠꯃꯦꯟꯠꯀꯤ ꯑꯣꯐꯤꯁꯤꯌꯦꯜ ꯑꯃꯅ ꯐꯣꯡꯗꯣꯛꯈ꯭ꯔꯦ꯫ ꯑꯣꯐꯤꯁꯤꯌꯦꯜꯗꯨꯅ ꯐꯣꯡꯗꯣꯔꯛꯄꯒꯤ ꯃꯇꯨꯡ ꯏꯟꯅ, ꯀꯣꯚꯤꯗ-19 ꯄꯣꯖꯤꯇꯤꯚ ꯑꯣꯏꯕꯗꯒꯤ ꯁꯟꯊꯨꯕꯅꯥꯊ ꯄꯥꯇꯤꯜ ꯍꯣꯁꯄꯤꯇꯥꯜꯗ ꯑꯦꯗꯃꯤꯠ ꯇꯧꯔꯛꯈꯤꯕꯅꯤ꯫ ꯀꯣꯜꯀꯇꯥ ꯁꯤꯇꯤꯒꯤ ꯈꯥ ꯊꯪꯕ ꯁꯔꯨꯛꯇ ꯂꯩꯕ ꯍꯔꯤꯗꯦꯕꯄꯨꯔ ꯑꯦꯔꯤꯌꯥꯗꯒꯤ ꯅꯨꯄꯤ ꯑꯗꯨ ꯃꯇꯨꯡꯗ ꯃ꯭ꯌꯨꯀꯣꯃꯥꯏꯀꯣꯁꯤꯁꯄꯨ ꯅꯥꯔꯝꯕ ꯊꯦꯡꯅꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯑꯃꯁꯨꯡ ꯄꯦꯁꯦꯟꯠ ꯑꯁꯤ ꯍꯧꯈꯤꯕ ꯏꯔꯥꯏ ꯅꯨꯃꯤꯠꯇ ꯂꯩꯈꯤꯗꯕꯅꯤ ꯍꯥꯏꯅ ꯑꯣꯐꯤꯁꯤꯌꯦꯜꯗꯨꯅ ꯐꯣꯡꯗꯣꯔꯛꯂꯤ꯫ ꯑꯗꯣ ꯍꯧꯖꯤꯛ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯅꯧꯕ ꯏ-ꯄꯥꯎꯁꯤꯡ ꯑꯞꯗꯦꯠ ꯄꯤꯖꯔꯛꯀꯦ꯫ ꯉꯥꯏꯃꯤꯟꯅꯁꯤ꯫ Thank you.